ꯑꯩ ꯉꯁꯤꯗꯤ ꯏꯃꯥꯟꯅꯕꯤ ꯑꯅꯤꯒ ꯅꯨꯗꯜꯁꯀ ꯌꯦꯔꯨꯝꯒ ꯑꯗꯨꯒ ꯀꯨꯞꯁꯨꯒ ꯆꯤꯞꯁ ꯈꯔꯒ ꯑꯣꯏꯅ ꯆꯥꯖꯔꯛꯑꯒꯦ ꯃꯌꯥꯝ ꯄꯨꯟꯅ ꯌꯦꯡꯃꯤꯟꯅꯔꯁꯦ ꯆꯥꯔꯁꯦ ꯆꯥꯕ ꯍꯧꯔꯒꯦ ꯆꯥꯕ ꯍꯧꯔꯒꯦ ꯆꯥꯔꯁꯦ ꯑꯩ ꯁ꯭ꯄꯔꯥꯏꯠꯁꯦ ꯊꯛꯑꯒꯦ ꯆꯥꯕ ꯍꯧꯔꯦ ꯏꯁꯤꯡ ꯍꯥꯟꯅ ꯈꯔ ꯊꯛꯆꯜꯂꯣ ꯁ꯭ꯄꯔꯥꯏꯠꯁꯦ ꯆꯥꯗ꯭ꯔꯤꯉꯩꯗ ꯏꯃꯥꯟꯅꯕꯤ ꯍꯥꯟꯅ ꯏꯟꯇ꯭ꯔꯣꯗ꯭ꯌꯨꯁ ꯇꯧꯈꯤꯒꯦ ꯃꯥꯒꯤꯅ ꯒꯥꯏꯅꯤꯇꯥ ꯃꯥꯒꯤꯅ ꯑꯄꯨꯂꯤ ꯑꯩꯈꯣꯏ ꯍꯨꯝ ꯄꯨꯟ ꯆꯥꯊꯔꯛꯑꯒꯦ ꯅꯨꯗꯜꯁꯦ ꯍꯥꯟꯅ ꯆꯥꯔꯁꯦꯀꯣ ꯑꯩꯈꯣꯏ ꯆꯥꯔꯁꯤ ꯀꯩꯅꯣ ꯄꯨꯔꯦ ꯁꯤꯁꯦ ꯅꯨꯗꯜꯁ ꯍꯥꯟꯅ ꯆꯥꯔꯁꯦ ꯀꯨꯞꯁꯨꯁꯦ ꯁꯣꯏ ꯊꯛꯇꯣꯏꯀꯣ ꯁꯤ ꯁ꯭ꯄ꯭ꯔꯥꯏꯠꯅꯤꯀꯣ ꯑꯃꯃꯝ ꯊꯝꯃꯒꯦ ꯑꯩꯗꯤ ꯁ꯭ꯄ꯭ꯔꯥꯏꯠ ꯀꯣ ꯁꯤꯔꯝꯃꯗꯤ ꯀꯣꯕꯔ ꯇꯧꯔꯣ ꯃꯌꯥꯝ ꯌꯦꯔꯨꯝꯁꯦ ꯍꯥꯟꯅ ꯆꯥꯕ ꯍꯧꯖꯔꯒꯦ ꯅꯨꯗꯜꯁꯇꯤ ꯍꯧꯔꯒꯦ ꯀꯩꯅꯣ ꯆꯥꯃꯤꯟꯅꯔꯗꯝ ꯍꯧꯔꯅꯤꯅ ꯑꯩꯗꯤ ꯅꯨꯗꯜꯁꯇꯤ ꯍꯧꯔꯒꯦ ꯑꯩꯗꯤ ꯌꯦꯔꯨꯝꯗꯤ ꯍꯧꯔꯒꯦ ꯂꯩꯇ꯭ꯔꯣ ꯍꯥꯎꯋꯦ ꯑꯩ ꯂꯣꯏꯗꯣꯔꯦ ꯅꯨꯄꯥꯅꯤ ꯇꯞ ꯇꯞ ꯆꯥ ꯌꯦꯔꯨꯝ ꯑꯅꯤ ꯃꯀꯣꯛ ꯆꯥꯊꯣꯛꯈ꯭ꯔꯦ ꯆꯥꯁꯜꯂꯨ ꯃꯌꯥꯝ ꯑꯩꯗꯤ ꯈꯔ ꯑꯗꯨꯝ ꯇꯧꯕꯅꯦ ꯈꯔ ꯇꯞ ꯇꯞ ꯆꯥꯒꯦ ꯃꯊꯪꯗꯗꯤ ꯌꯥꯎꯔꯤꯕ ꯅꯪꯒꯤ ꯍꯥꯞꯄꯤꯔꯛꯀꯦ ꯍꯥꯞꯄꯤꯒꯗꯧꯕꯅꯦ ꯑꯩꯅ ꯍꯪꯉꯤꯁꯦ ꯌꯦꯔꯨꯝ ꯃꯆꯦ ꯍꯥꯞꯄꯤꯔꯛꯀꯦ ꯑꯄꯨꯂꯤ ꯍꯥꯎꯋꯦ ꯀꯥꯏ ꯍꯥꯏ ꯍꯥꯏꯌꯨ ꯀꯩꯗꯧꯔꯒꯦ ꯑꯗꯨꯗꯤ ꯍꯥꯏꯁꯤ ꯈꯔ ꯃꯥꯜꯍꯟꯗꯦ ꯍꯥꯏꯕ ꯑꯁꯤꯁꯨ ꯃꯉꯥꯏꯔꯦ ꯍꯥꯎꯋꯦ ꯑꯩ ꯇꯪꯅ ꯆꯥꯕꯗꯣ ꯇꯧꯋꯦ ꯍꯥꯏꯕ ꯍꯥꯎꯋꯦ ꯑꯩ ꯉꯁꯥꯏꯗꯒꯤ ꯍꯥꯎꯕꯅꯤ ꯍꯥꯏ ꯋꯥꯎꯒꯤ ꯑꯦꯛꯁꯄ꯭ꯔꯦꯁꯟꯒ ꯑꯝꯇ ꯍꯩꯇ꯭ꯔꯣ ꯅꯣꯏ ꯈꯔ ꯋꯥꯠꯂꯝꯒꯅꯤ ꯐꯨꯔꯤꯠ ꯈꯔ ꯅꯧꯔꯤ ꯀꯣ ꯍꯦꯛꯇ ꯍꯩ ꯃꯌꯥꯝꯁꯦ ꯆꯩꯗꯣ ꯀꯨꯞꯁꯨꯁꯦ ꯑꯃꯨꯛ ꯆꯥꯔꯁꯦ ꯑꯩ ꯍꯣꯏ ꯆꯥꯔꯣ ꯍꯧꯔꯣ ꯑꯩꯗꯤ ꯀꯨꯞꯁꯨꯁꯦ ꯆꯥꯕ ꯍꯧꯔꯒꯦꯀꯣ ꯍꯧꯔꯣ ꯁꯤ ꯂꯣꯏꯁꯤꯜꯂꯒ ꯍꯣꯏ ꯑꯩꯅ ꯈꯔ ꯑꯦꯛꯁꯇ꯭ꯔꯥꯅꯤꯅꯀꯣ ꯃꯌꯥꯝ ꯀꯨꯞꯁꯨ ꯆꯥꯕ ꯍꯧꯔꯒꯦꯀꯣ ꯃꯣꯔꯣꯛ ꯀꯔꯝ ꯇꯧ ꯆꯥꯅꯣ ꯈꯪꯗꯦ ꯃꯌꯥꯝ ꯀꯃꯥꯏꯅ ꯇꯧꯔꯝꯗꯥ ꯀꯃꯥꯏꯅ ꯎꯅꯤꯡꯉꯥꯏꯅꯤ ꯀꯩꯅꯣ ꯀꯃꯥꯏꯅ ꯌꯨꯇꯨꯕꯇ ꯌꯦꯡꯕ ꯃꯌꯥꯝ ꯑꯩꯗꯤ ꯑꯍꯥꯟꯕ ꯆꯥꯛꯈꯣꯝ ꯐꯥꯔꯁ ꯕꯥꯏꯠ ꯅꯨꯡ ꯇꯧꯔꯣꯏ ꯍꯥꯏꯌꯣ ꯍꯥꯏꯕꯗꯤ ꯐꯥꯔꯁ ꯕꯥꯏꯠ ꯇꯧꯔꯒ ꯌꯧꯗꯧ ꯃꯇꯝꯁꯤꯅ ꯀꯥꯏ ꯃꯈꯥ ꯇꯥꯟꯊꯒꯁꯦ ꯁꯤꯁꯦ ꯍꯥꯏꯕꯀꯣ ꯌꯥꯎꯗ꯭ꯔꯦꯕ ꯑꯩ ꯈꯔ ꯄꯨ ꯃꯥꯜꯂꯦ ꯁ꯭ꯀꯤꯠꯁꯦ ꯆꯞ ꯃꯥꯟꯅꯩ ꯍꯥꯎꯋꯦ ꯍꯥꯎꯋꯦ ꯃꯌꯥꯝ ꯀꯨꯞꯁꯨꯁꯦ ꯌꯥꯝ ꯍꯥꯎꯋꯦ ꯑꯝꯇ ꯆꯥꯒꯦ ꯆꯥꯎ ꯆꯥꯗꯕ ꯃꯤꯅꯗꯤ ꯈꯪꯉꯔꯣꯏ ꯑꯗꯣ ꯑꯩ ꯀꯨꯞꯁꯨꯗꯤ ꯆꯥꯕꯗꯤ ꯆꯥꯗ꯭ꯔꯤ ꯈꯤꯇꯪ ꯁꯥꯒꯦ ꯇꯧꯋꯦ ꯍꯥꯎꯗꯤ ꯌꯥꯝ ꯍꯥꯎꯔꯦ ꯃꯌꯥꯝ ꯃꯌꯥꯝ ꯁꯨꯃꯥꯏꯅ ꯁꯦꯝꯃꯒ ꯅꯨꯡꯊꯤꯟ ꯅꯨꯡꯁꯥ ꯁꯥꯔꯀꯥꯟꯗ ꯆꯥꯕꯤꯌꯣ ꯆꯥꯃꯤꯟꯅꯁꯤ ꯂꯥꯛꯑꯣ ꯍꯥꯏꯌꯣ ꯈꯥꯏꯗꯦ ꯃꯤ ꯃꯨꯡꯗ ꯂꯥꯛꯑꯣ ꯅꯠꯇꯦ ꯍꯥꯏꯌꯣ ꯁꯤꯒꯤ ꯃꯍꯥꯎꯁꯤꯅ ꯃꯌꯥꯝꯗ ꯄꯤꯕ ꯉꯝꯃꯕꯗꯤ ꯍꯥꯏꯗꯤ ꯈꯪꯅ ꯆꯥꯅꯕ ꯃꯌꯥꯝꯗꯣ ꯕꯦꯕꯤ ꯀꯩꯒꯨꯝꯕ ꯀꯩ ꯈꯨꯠꯂꯥꯛꯁꯦ ꯉꯝꯃꯕ ꯚꯤꯗꯤꯑꯣ ꯀꯟꯇꯣꯏꯅꯤꯌꯣ ꯍꯥꯎꯋꯦ ꯌꯥꯝ ꯀꯨꯞꯁꯨꯁꯦ ꯀꯨꯞꯁꯨꯁꯦ ꯏꯃꯥꯟꯅꯕꯤꯅ ꯁꯨꯕꯅꯦ ꯗꯣꯛꯁꯨꯗ ꯑꯩꯈꯣꯏ ꯒ꯭ꯔꯥꯏꯟꯗꯔ ꯂꯩꯇꯕꯒꯤ ꯍꯥꯔꯠ ꯉꯥꯛꯇꯅꯦꯀꯣ ꯑꯩꯈꯣꯏꯗꯤ ꯍꯥꯔꯠ ꯈꯔ ꯄꯥꯝꯃꯦ ꯁꯤꯅ ꯑꯃꯨꯛ ꯀꯣꯠꯂꯒꯦ ꯍꯥꯎꯋꯦ ꯍꯥꯎꯕꯁꯦ ꯀꯨꯞꯁꯨꯁꯦ ꯑꯃ ꯍꯥꯞꯆꯤꯜꯂꯒꯦ ꯕ꯭ꯔꯣꯀꯟ ꯍꯥꯔꯠꯁꯤꯃꯨꯛ ꯎꯞꯁꯜꯂꯒꯦ ꯃꯣꯔꯣꯛ ꯃꯩ ꯇꯥꯔꯦ ꯃꯣꯔꯣꯛꯁꯦ ꯕꯥꯒ ꯆꯥꯔꯅꯤ ꯍꯧꯖꯤꯛ ꯍꯧꯖꯤꯛ ꯌꯥꯝ ꯍꯥꯎꯋꯦ ꯍꯧꯖꯤꯛ ꯑꯩꯅ ꯅꯪ ꯀꯨꯞꯁꯨ ꯆꯥꯅꯤꯡꯗ꯭ꯔꯣ ꯃꯌꯥꯝ ꯀꯣꯕꯤ ꯐꯨꯜ ꯃꯆꯥꯗꯤ ꯂꯩꯇ꯭ꯔꯦꯕ ꯃꯌꯥꯝ ꯆꯥꯁꯜꯂꯨ ꯂꯦꯛꯇꯁꯁꯦ ꯆꯥꯛꯈꯣꯝ ꯑꯃ ꯇꯧꯖꯔꯛꯑꯒꯦ ꯐꯨꯟꯕ꯭ꯔꯥ ꯌꯦꯡꯒꯦ ꯏꯅꯥꯠꯀꯤꯅꯦꯅ ꯍꯥꯎꯋꯦ ꯀꯣꯕꯤꯅ ꯁꯤꯁꯨ ꯏꯅꯥꯠ ꯑꯣꯏꯔꯛꯑꯕꯅꯦ ꯀꯣꯕꯤ ꯑꯗꯨꯗꯤ ꯁꯤꯁꯨ ꯏꯅꯥꯠ ꯑꯣꯏꯔꯛꯑꯕꯅꯤ ꯕꯦꯕꯤ ꯅꯪ ꯌꯥꯝ ꯁꯥꯏꯌꯦ ꯆꯠꯂꯣ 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 ꯕꯦꯕꯤ ꯁꯤ ꯃꯌꯥꯝ ꯃꯣꯔꯣꯛꯁꯦ ꯀꯞꯄꯦ ꯃꯔꯣꯏꯁꯦ ꯈꯔ ꯍꯥꯞꯍꯟꯒꯦ ꯃꯌꯥꯝ ꯃꯊꯪꯗꯗꯤ ꯃꯣꯔꯣꯛꯁꯦ ꯌꯥꯝ ꯁꯥꯗꯕꯤ ꯇꯧꯔꯛꯑꯒꯦ
ꯂꯦꯛꯇꯁ ꯑꯩꯈꯣꯏꯁꯦ ꯑꯃꯨꯛ ꯆꯟꯖꯔꯒꯦꯀꯣ ꯃꯔꯝꯗꯤ ꯑꯩꯈꯣꯏꯒꯤ ꯃꯄꯨꯁꯦ ꯈꯔ ꯃꯣꯔꯣꯛ ꯌꯥꯝ ꯆꯥꯏ ꯍꯥꯏꯇꯥꯔꯦ ꯃꯣꯔꯣꯛ ꯂꯕꯔ ꯍꯥꯏꯇꯥꯔꯦ ꯃꯣꯔꯣꯛ ꯁꯥꯃꯟꯕꯩ ꯃꯥꯏꯊꯣꯡꯁꯦ ꯑꯗꯨꯝ ꯌꯦꯡꯕꯤꯔꯣ ꯁꯥꯏꯌꯦ ꯑꯩꯉꯣꯟꯗ ꯌꯦꯡꯕ ꯃꯌꯥꯝ ꯃꯣꯔꯣꯛ ꯆꯥꯕꯤꯔꯤꯀꯣ ꯀꯩꯝ ꯆꯥꯔꯝꯗꯝ ꯑꯩꯗꯤ ꯑꯗꯨꯝ ꯆꯥꯗꯣꯏꯕ ꯍꯥꯎꯗꯤ ꯍꯥꯎꯕ ꯎꯝ ꯅꯨꯡꯉꯥꯏꯈ꯭ꯔ ꯊꯝꯃꯦ ꯁꯤꯗꯩꯁꯤꯗꯤ ꯅꯨꯡꯉꯥꯏꯔ ꯊꯝꯃꯦ ꯌꯥꯎꯔꯛꯇꯅꯅꯦ ꯃꯁꯛ ꯃꯩ ꯁꯥꯏꯌꯦ ꯉꯥꯎꯔꯦ ꯂꯦꯛꯇꯁꯀ ꯁꯥꯏꯕꯅ ꯍꯦꯟꯅ ꯌꯥꯗꯤ ꯅꯨꯡꯉꯥꯏꯌꯦ ꯀꯣꯕꯤ ꯍꯦꯟꯅ ꯍꯥꯎꯋꯦ ꯀꯣꯕꯤ ꯌꯥꯝ ꯀꯜꯂꯦ ꯍꯥꯎꯕꯗꯤ ꯀꯣꯕꯤꯅ ꯍꯦꯜꯂꯦ ꯌꯥꯝ ꯋꯥ ꯉꯥꯡꯕ ꯌꯥꯗꯦꯀꯣ ꯑꯗꯣ ꯑꯩ ꯈꯨꯠ ꯀꯣꯕꯤꯁꯦ ꯅꯨꯡꯁꯤꯗ꯭ꯔꯥ ꯐꯨꯟꯅꯦ ꯌꯦꯡꯉꯨꯁꯦ ꯅꯪ ꯅꯝꯃꯤꯔꯣ ꯀꯣꯕꯤ ꯐꯨꯟꯁꯦ ꯌꯦꯡꯉꯨ ꯁꯤ ꯀꯃꯥꯏꯅ ꯀꯣꯠꯂ ꯆꯥꯗꯣꯏꯅꯣꯕ ꯑꯗꯨ ꯇꯥꯗꯣꯏꯁꯦ ꯑꯩꯅ ꯄꯨꯟꯅ ꯆꯦꯑꯅꯤꯕ ꯀꯣꯕꯤꯗꯤ ꯕꯦꯁꯅꯦ ꯍꯥꯏꯌꯣ ꯄꯨꯟꯅ ꯆꯦꯑꯒꯦꯕ ꯑꯗꯣ ꯃꯌꯥꯝ ꯁꯤ ꯍꯩꯖꯤꯜꯂ ꯄꯨꯟ ꯆꯦꯗꯣꯏꯅꯦ ꯁꯤ ꯆꯥꯎꯋꯣ ꯅꯪ ꯆꯥ ꯆꯥꯗꯦ ꯆꯥꯏꯌꯦ ꯁꯥꯏꯌꯦꯕ ꯁꯨꯃꯥꯏꯅ ꯁꯨꯃꯥꯏꯅ ꯀꯣꯠꯂꯒꯦ ꯁ꯭ꯄꯨꯟꯗ ꯀꯣꯠꯇꯕꯤꯗ ꯍꯥꯔꯠꯁꯨ ꯌꯥꯎꯔꯝꯗ꯭ꯔꯦ ꯍꯥꯔꯠꯅ ꯈꯔ ꯈꯣꯏꯗꯥꯗꯣꯏꯅꯦ ꯑꯩꯗꯤ ꯍꯥꯔꯠ ꯃꯈꯨꯝꯗꯨ ꯌꯥꯎꯔꯣ ꯌꯥꯝ ꯇꯩꯔꯗꯤ ꯎꯄꯥꯏ ꯂꯩꯇꯦ ꯀꯔꯝꯕꯅ ꯊꯩ ꯃꯥꯅ ꯊꯩꯁꯦ ꯀꯔꯝꯕꯅꯣꯁꯨ ꯈꯪꯗꯦ ꯏꯁꯤꯡꯁꯦ ꯈꯤꯇꯪ ꯍꯩꯔꯝꯃꯦ ꯈꯤꯇꯪ ꯆꯥꯅ ꯅꯝꯈꯤꯕꯗ꯭ꯔꯣ ꯉꯥꯏꯈꯣ ꯌꯥꯔꯛꯇꯦ ꯆꯪꯈ꯭ꯔꯦ ꯍꯥꯏꯕ ꯍꯥ ꯁꯤꯅ ꯌꯥꯔꯣ ꯗꯨꯕꯨ ꯗꯨꯕꯨ ꯇꯧꯋꯣ ꯌꯥꯔꯣꯏ ꯑꯩꯗꯤ ꯌꯥꯔꯣꯏ ꯇꯧꯕꯅꯦ ꯌꯥꯔꯦ ꯑꯗꯨꯝ ꯏꯕꯦꯝꯃ ꯍꯟꯗꯛ ꯃꯇꯥꯡ ꯑꯩꯅ ꯌꯥꯗꯦꯁꯦ ꯈꯪꯕ꯭ꯔꯥ ꯁꯥꯏꯕ ꯑꯝ ꯌꯥꯗꯦ ꯃꯌꯥꯝ ꯃꯣꯔꯣꯛ ꯌꯥꯝ ꯁꯥꯒꯠꯂꯛꯑꯦ ꯍꯧꯔꯛꯄꯗꯗꯤ ꯁꯥꯔꯝꯗꯦꯕ ꯃꯌꯥꯝ ꯍꯧꯔꯛꯄꯗ ꯆꯥꯗꯅ ꯀꯨꯁꯨꯗꯤ ꯃꯌꯥꯝ ꯑꯍꯨꯝꯁꯤꯒꯤ ꯃꯅꯨꯡꯗ ꯃꯁꯛ ꯈ꯭ꯋꯥꯏꯗꯒꯤ ꯐꯖꯕ ꯑꯃ ꯈꯟꯕꯤꯔꯝꯃꯣ ꯑꯗꯩ ꯀ꯭ꯌꯨꯠ ꯑꯣꯏꯕ ꯑꯃ ꯈꯟꯕꯤꯔꯝꯃꯣ ꯑꯔꯥꯝꯕꯤ ꯈꯜꯂꯝꯃꯣ ꯑꯗꯒꯤ ꯑꯍꯨꯝꯁꯨ ꯈꯔ ꯍꯥꯏꯌꯣ ꯅꯠꯇꯦ ꯋꯥ ꯉꯥꯡꯉꯒꯦꯀꯣ ꯃꯌꯥꯝ ꯑꯍꯨꯝꯁꯤꯒꯤ ꯃꯅꯨꯡꯗꯅꯦ ꯀꯔꯝꯕꯅ ꯃꯁꯛ ꯏꯐ ꯐꯖꯩ ꯀꯔꯝꯕꯅ ꯔꯥꯁꯤ ꯏꯔꯩ ꯂꯩ ꯀꯔꯝꯕꯅ ꯏꯁꯧ ꯁꯥꯎꯒꯜꯂꯝꯗꯧ ꯃꯥꯜꯂꯦ ꯀꯔꯝꯕꯅ ꯏꯁꯧ ꯈꯔ ꯂꯥꯡꯒꯟꯕꯗꯣ ꯑꯗꯣ ꯀꯃꯦꯟ ꯁꯦꯛꯁꯟꯗ ꯑꯃ ꯍꯥꯏꯕꯤꯔꯝꯃꯨ ꯂꯦꯝꯕ ꯈ꯭ꯋꯥꯏ ꯂꯦꯝꯕꯀꯣ ꯀꯔꯝꯕꯅ ꯈ꯭ꯋꯥꯏ ꯄꯩꯁꯥꯗꯧ ꯋꯥꯠꯂꯦ ꯀꯔꯝꯕꯅ ꯈ꯭ꯋꯥꯏꯗꯒꯤ ꯍꯩꯄꯥ ꯁꯥꯔꯝꯗꯧ ꯃꯥꯟꯒꯦ ꯍꯥꯏꯕꯗꯣ ꯑꯩ ꯃꯣꯔꯣꯛ ꯁꯥꯔꯦ ꯀꯃꯦꯟꯗ ꯑꯃꯃꯝꯇꯪ ꯊꯥꯗꯕꯤꯔꯝꯃꯨ ꯃꯣꯔꯣꯛ ꯌꯥꯝ ꯁꯥꯔꯦ ꯃꯣꯔꯣꯛꯁꯦ ꯑꯩ ꯉꯝꯃꯔꯣꯏ ꯃꯣꯔꯣꯛ ꯁꯥꯃꯟꯕꯒꯤ ꯏꯪꯊꯝ ꯆꯟꯕꯗꯣ ꯇꯧꯋꯦ ꯍꯥꯏꯕ ꯃꯊꯛꯀꯤ ꯐꯦꯟꯗꯣ ꯑꯦ ꯈꯥꯡ ꯐꯗꯣꯏꯅꯤ ꯃꯌꯥꯝꯁꯦ ꯁꯣꯏꯅ ꯆꯥꯔꯒꯦ ꯃꯣꯔꯣꯛꯁꯦ ꯌꯥꯝ ꯁꯥꯃꯟꯈ꯭ꯔꯦ ꯀꯨꯏ ꯁꯥꯒꯠꯂꯦ ꯃꯣꯔꯣꯛꯁꯦ ꯆꯥ ꯆꯥꯕ ꯃꯥꯟꯂꯝꯗꯣꯏ ꯍꯥꯏꯕꯗꯤ ꯑꯩ ꯈꯤꯇꯪ ꯇꯞꯊꯕ ꯇꯥꯏꯞ ꯇꯧꯔꯛꯑꯦ ꯁꯤ ꯁꯥꯄꯣꯔꯥ ꯏꯁꯤꯡ ꯂꯩꯇ꯭ꯔꯕꯣ ꯊꯛꯈ꯭ꯔꯦ ꯌꯥꯝ ꯁꯥꯏ ꯃꯊꯪ ꯐꯨꯜ ꯁꯪꯕ ꯚꯤꯗꯤꯑꯣꯗꯣ ꯃꯌꯥꯝ ꯑꯩ ꯃꯣꯔꯣꯛꯁꯨ ꯌꯥꯝ ꯁꯥꯒꯠꯂꯛꯑꯦꯕꯀꯣ ꯑꯗꯣ ꯃꯌꯥꯝ ꯈꯜꯂꯒ ꯑꯩ ꯁꯤ ꯆꯥꯛꯈꯨꯝꯁꯤꯅ ꯂꯣꯏꯁꯟꯖꯔꯒꯦ ꯃꯣꯔꯣꯛ ꯀꯟꯅꯔꯣ ꯍꯣꯏ ꯃꯣꯔꯣꯛ ꯌꯥꯝ ꯁꯥꯔꯦꯕ ꯆꯥ ꯉꯝꯗ꯭ꯔꯦꯕ ꯑꯩ ꯀꯨꯞꯁꯨ ꯆꯥꯅꯤꯡꯗ꯭ꯔꯦ ꯃꯌꯥꯝ ꯚꯤꯗꯤꯑꯣꯁꯦ ꯁꯤꯗ ꯂꯣꯏꯁꯟꯖꯔꯒꯦ ꯑꯩꯈꯣꯏ ꯆꯥꯕꯁꯦ ꯈꯤꯇꯪꯗꯤ ꯂꯦꯝꯃꯦꯕ ꯑꯗꯣ ꯃꯌꯥꯝꯅ ꯂꯥꯏꯛ ꯁꯤꯌꯔ ꯀꯃꯦꯟ ꯁꯕꯁꯀ꯭ꯔꯥꯏꯕ ꯇꯧꯕꯤꯔꯝꯃꯣ ꯅꯨꯡꯁꯤꯕꯤꯗꯨꯅ ꯁꯞꯄꯣꯔꯠ ꯇꯧꯕꯤꯔꯝꯃꯣ ꯃꯌꯥꯝ ꯀꯩ ꯍꯥꯏꯇꯥꯔꯦ ꯁꯕꯁꯀ꯭ꯔꯥꯏꯕꯔ ꯃꯌꯥꯝ ꯌꯥꯎꯍꯜꯂꯁꯤ ꯍꯥꯏꯗꯤ ꯑꯅꯧꯕ ꯚꯤꯗꯤꯑꯣ ꯊꯥꯒꯠꯂꯛꯄꯗ ꯏꯃꯥꯟꯅꯕꯤꯒꯤ ꯚꯤꯗꯤꯑꯣꯁꯤ ꯃꯨꯛꯕꯥꯡ ꯈꯛꯇꯪ ꯅꯠꯇꯅ ꯑꯇꯣꯞ ꯑꯇꯣꯞꯄ ꯕ꯭ꯂꯣꯒꯀꯨꯝꯕ ꯑꯣꯏꯔꯁꯨ ꯃꯌꯥꯝ ꯑꯅꯧ ꯑꯅꯧꯕ ꯊꯥꯒꯠꯄ ꯍꯥꯏꯗꯤ ꯊꯥꯒꯠꯄ ꯉꯝꯕ ꯑꯣꯏꯖꯒꯦ ꯃꯌꯥꯝꯅꯁꯨ ꯀꯩ ꯇꯧꯍꯟꯅꯤꯡꯒꯦ ꯍꯥꯏꯕꯗꯣ ꯀꯃꯦꯟꯗ ꯑꯃꯃꯝ ꯀꯃꯦꯟ ꯄꯤꯕꯤꯔꯝꯃꯣ ꯀꯃꯦꯟꯇ ꯑꯃꯃꯝ ꯃꯌꯥꯝ ꯌꯥꯏ ꯑꯗꯨꯁꯨ ꯀꯥꯏꯗꯦ ꯉꯁꯤꯒꯤꯗꯤ ꯁꯤꯗ ꯂꯣꯏꯁꯟꯖꯔꯒꯦ ꯕꯥꯏ ꯑꯗꯣ ꯁꯕꯁꯀ꯭ꯔꯥꯏꯕ ꯇꯧꯕ ꯀꯧꯕꯤꯒꯅꯨ ꯃꯌꯥꯝ ꯇꯧꯕ ꯀꯥꯕꯤꯒꯅꯨ ꯀꯦꯃꯦꯔꯥꯃꯦꯟꯗꯩꯁꯨ ꯕꯥꯏ ꯕꯥꯏ ꯇꯧꯖꯔꯤ ꯕꯥꯏ ꯑꯣꯀꯦ ꯕꯥꯏ